中国可整个那么跟个的呢，怎么嘞？你还说？红的吧。
Bobo kap kan bobo cici bobo tak ini. उतरो Mayam tahu lah di tim ni lah. Aditya. Mam jauh dah kurang sama. Ubra. Ini macam ni. हाँ अरे चेक करो पूरे तो ये हाइडो हाँ हम तो नहीं तो मुक्ता सन्मान घाट सावधान सन्मान घाट शहीद को सम्मान देगा घाट सलामत सच सन्मान घाट शहीद को सम्मान देगा सुख से तो जज्बागा तो सच
तो ये हमारे जो भारत के झंडा उनको सौंपा गया। जवान शहीद होने के बाद कोई भेदभाव नहीं रहता, सभी यहाँ पर मनिंग चलो अदूर सही चलो रे सही सिंह चलो बा पीछे से छोड़ 자 부자가 안 좋아해 우리 나 고인도 미 딱히 좀 고인이 어이 어이 아줌마 빨리 먹어 저저 나게 저 사이 두 가지 너로 두 가지 어이 아이가 나한테 나와서 뭐 하나 많이 주고 있다고 해서 왜 나오 मनिंग दे लो भाई चलो लौड़ी बॉस कालो चलो नंग ले कालो चलो भाई ऐसी नेट का नुकसान दे खाली थामा खाली मुनो रे ना मरी रे तो भाई पाला जा रे ला एंगरो न तुंगा ना एंगरो ला मनी का एंगरो चलो मां चलो चलो अभी के देख लो mấy bà lê anh nó thôi ra đèn rồi ऐसी जगह पे मैं आनंद देवे प्रताप शांति को सगत हरि बोलो lấy thôi mình nấu rồi chắc ꯌꯥꯝꯅꯃꯛ ꯅꯨꯡꯉꯥꯏꯇꯕ ꯊꯧꯗꯣꯛꯅꯤ ꯉꯁꯤꯁꯤ ꯑꯩꯈꯣꯏꯒꯤ ꯀꯁꯥꯔ ꯂꯈꯤꯄꯨꯔꯒꯤ ꯃꯅꯨꯡ ꯆꯟꯕ ꯀꯣꯔꯩꯀꯥꯟꯗꯤ ꯍꯥꯏꯔꯤꯕ ꯈꯨꯡꯒꯪ ꯑꯩꯈꯣꯏꯒꯤ ꯂꯩꯀꯥꯏꯅꯤ ꯍꯥꯏꯔꯤꯕ ꯂꯩꯀꯥꯏꯁꯤꯗꯒꯤ ꯑꯩꯈꯣꯏꯒꯤ ꯅꯨꯡꯁꯤꯖꯔꯕ ꯏꯆꯤꯟ ꯏꯅꯥꯎ ꯑꯃ ꯌꯥꯝꯅ ꯃꯕꯨꯡ ꯃꯄꯥꯎ ꯐꯕ ꯑꯗꯨꯒ ꯃꯌꯥꯝꯒꯤꯗꯃꯛꯇ ꯈꯟꯖꯕ ꯃꯁꯥꯃꯛ 197 Battalion CRPF ꯖꯔꯈꯟꯗ ꯍꯧꯖꯤꯛ ꯄꯣꯁꯇꯤꯡ ꯇꯥꯗꯨꯅ ꯂꯩꯕꯅꯤ ꯑꯣꯟ ꯗ꯭ꯌꯨꯇꯤꯗ ꯂꯩꯔꯤꯉꯩꯗ ꯑꯩꯈꯣꯏꯒꯤ ꯍꯛꯆꯥꯡ ꯉꯝꯃꯛꯇꯕꯗꯒꯤ ꯃꯥꯁꯤ ꯂꯥꯏꯀꯟꯅꯕ ꯉꯝꯗꯅ ꯉꯔꯥꯡ ꯅꯨꯃꯤꯗꯥꯡ ꯋꯥꯏꯔꯝ ꯄꯨꯡ 5:35 ꯇꯥꯕ ꯃꯇꯝꯗ ꯑꯩꯈꯣꯏꯒꯤ ꯊꯥꯗꯣꯛꯂꯝꯂꯒ ꯑꯃꯨꯛ ꯍꯜꯂꯛꯂꯔꯣꯏꯗꯕ ꯑꯗꯨꯒꯨꯝꯂꯕ ꯑꯁꯤꯕꯒꯤ ꯂꯩꯕꯥꯛꯇ ꯃꯥꯁꯤ ꯍꯟꯈ꯭ꯔꯦ ꯑꯗꯨꯅ ꯃꯥꯒꯤ ꯉꯁꯤꯒꯤ ꯁꯤꯒꯨꯝꯂꯕ ꯑꯔꯣꯏꯕ ꯀꯥꯏꯅꯕꯒꯤ ꯑꯩꯈꯣꯏꯒꯤ ꯃꯊꯧ ꯃꯉꯜꯒꯤ ꯊꯧꯔꯝꯁꯤꯗ ꯑꯩꯈꯣꯏ ꯀꯣꯔꯩꯀꯥꯟꯗꯤ ꯈꯨꯡꯒꯪꯁꯤꯒꯤ ꯑꯣꯏꯕ ꯅꯍꯥꯂꯧꯃꯤ ꯃꯔꯨꯞ ꯀ꯭ꯂꯕꯀꯤ ꯏꯆꯤꯟ ꯏꯅꯥꯎ ꯈꯨꯗꯤꯡꯃꯛꯅꯁꯨ ꯑꯩꯈꯣꯏ ꯄꯨꯟꯅ ꯁꯔꯨꯛ ꯌꯥꯃꯤꯟꯅꯗꯨꯅ ꯉꯁꯥꯏ ꯅꯨꯡꯊꯤꯜ ꯋꯥꯏꯔꯝꯗꯒꯤ ꯃꯥꯒꯤ ꯑꯁꯤꯕ ꯍꯛꯆꯥꯡꯁꯤ ꯏꯃꯨꯡ ꯃꯅꯨꯡꯒ ꯄꯨꯟꯅ ꯑꯩꯈꯣꯏ ꯆꯠꯇꯅ ꯂꯣꯏꯅꯅ ꯀꯁꯥꯔꯒꯤ ꯑꯁꯤꯒꯨꯝꯂꯕ 147 Battalion CRPFꯀꯤ ꯀꯝꯄꯦꯅꯤꯒ ꯄꯨꯟꯅ ꯑꯩꯈꯣꯏ ꯆꯠꯇꯅ ꯃꯥꯒꯤ ꯑꯁꯤꯕ ꯍꯛꯆꯥꯡꯁꯤ ꯏꯀꯥꯏ ꯈꯨꯝꯅꯕꯒ ꯂꯣꯏꯅꯅ ꯂꯧꯔꯕ ꯃꯇꯨꯡꯗ ꯂꯥꯏꯅꯤꯡ ꯂꯥꯏꯁꯣꯟꯒꯤ ꯑꯣꯏꯕ ꯇꯧꯐꯝ ꯊꯣꯛꯄ ꯈꯨꯗꯤꯡꯃꯛ ꯇꯧꯗꯅ ꯃꯐꯝꯁꯤꯗ ꯑꯩꯈꯣꯏ ꯑꯗꯨꯒꯨꯝꯂꯕ ꯕꯦꯜ ꯀꯦꯞ ꯁꯔꯚꯤꯁꯀꯤ ꯏꯀꯥꯏ ꯈꯨꯝꯅꯕ ꯎꯠꯐꯝ ꯊꯣꯛꯄ ꯆꯠꯅꯕꯤꯗꯨ ꯎꯠꯇꯅ ꯃꯥꯁꯤ ꯍꯧꯖꯤꯛ ꯄꯣꯂꯣꯏꯕꯒꯤ ꯊꯧꯔꯝ ꯄꯥꯡꯊꯣꯛꯏꯕꯅꯤ ꯑꯗꯨꯅ ꯈ꯭ꯋꯥꯏꯗꯒꯤ ꯂꯥꯏꯕꯛ ꯊꯤꯕ ꯍꯥꯏꯕ ꯇꯥꯔꯦ ꯑꯩꯈꯣꯏꯒꯤ ꯈꯨꯡꯒꯪꯁꯤꯒꯤ ꯑꯣꯏꯅꯗꯤ ꯌꯥꯝꯅꯃꯛ ꯇꯥꯡꯂꯕ ꯑꯩꯈꯣꯏ ꯈꯨꯗꯤꯡꯃꯛꯅ ꯅꯨꯡꯁꯤꯖꯔꯕ ꯑꯗꯨꯒꯨꯝꯂꯕ ꯏꯆꯤꯟ ꯏꯅꯥꯎ ꯑꯃ ꯑꯩꯈꯣꯏꯒꯤ ꯃꯔꯛꯇꯒꯤ ꯃꯥꯁꯤ ꯂꯩꯕꯥꯛꯀꯤ ꯑꯣꯏꯕ ꯃꯁꯥꯒꯤ ꯃꯊꯧ ꯄꯥꯡꯊꯣꯛꯂꯤꯉꯩꯗ ꯑꯅꯥꯕꯅ ꯃꯔꯝ ꯑꯣꯏꯔꯒ ꯂꯩꯈꯤꯗꯕꯁꯤ ꯌꯥꯝꯅꯃꯛ ꯂꯥꯏꯕꯛ ꯊꯤꯕꯅꯤ ꯃꯥꯒꯤ ꯑꯗꯨꯒꯨꯝꯂꯕ ꯊꯋꯥꯏ ꯃꯤꯔꯦꯜꯅ ꯑꯁꯤꯕꯒꯤ ꯂꯥꯏ ꯈꯝꯅꯨꯡ ꯂꯥꯏꯔꯦꯝꯕꯤꯒꯤ ꯃꯁꯥꯏꯒꯣꯜꯗ ꯏꯪꯅ ꯆꯤꯛꯅ ꯂꯩꯕ ꯑꯣꯏꯗꯅ ꯑꯣꯏꯕ ꯑꯣꯏꯁꯅꯨ ꯍꯥꯏꯕꯗꯨ ꯇꯥꯏꯕꯪ ꯃꯄꯨꯡ ꯃꯤꯐꯝꯗ ꯊꯧꯅꯤꯖꯕꯒ ꯂꯣꯏꯅꯅ ꯏꯃꯨꯡ ꯃꯅꯨꯡꯒꯤ ꯑꯋꯥꯕꯗꯁꯨ ꯑꯩꯈꯣꯏ ꯈꯨꯗꯤꯡꯃꯛꯅ ꯁꯔꯨꯛ ꯌꯥꯖꯔꯤ ꯍꯥꯏꯕ ꯋꯥꯐꯝꯁꯤ ꯅꯍꯥꯂꯧꯃꯤ ꯃꯔꯨꯞ ꯀ꯭ꯂꯕ ꯀꯣꯔꯩꯀꯥꯟꯗꯤꯒꯤ ꯃꯥꯏꯀꯩꯗꯒꯤ ꯊꯝꯖꯔꯤ